친구 어떤 것이 내리 용가타가 레이타마공 가격은 누나 농락비래 용가타가 레이타마공 가격은 누나 농락비래 세미바마 부부 가온나카레 마타마타나 오이나레 닝토 아줌방한 거 친구 나는 영원히 아줌마 짝발 친구 방방바 시비래 Malina Leng paliba Pai marataki ko Niyo iba na Pai dati sa tiba malida Sembiba mapumahasu Yang nabungag yang ganiko 친구 나는 알로나래 아줌마 짝발 친구 방방바 시비래 잣비라바수 잣말레 할비 잣만라바수 잣만대 할비래 잣비라바수 Manli hai bire ti mandra basu ai ti mande hai bire kana ngang la su pui malle hai ten ngang la su ten malle hai ai dik ngang la su ai direct malle hai indirect ngang la su indirect malle hai ni ơi ba Chumbangang wa 친구 나는 알로나래 아줌방한 거 친구 나는 알로나래 아줌바 짝발 친구 어떤 것이 내리 용가타가 레이타마공 가격은 누나 농락비래 용가타가 레이타마공 bubu kau nak kare mata-matana oi nare ningkau ningkau oh ningkau ajumbang ba 친구 나는 알로나래 아줌마 짝발 친구 방방바 시내리 Yeah! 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 ꯃꯤꯑꯣꯏꯕꯒꯤ ꯏꯇꯤꯍꯥꯁꯇ ꯃꯇꯝ ꯁꯥꯡꯅ ꯃꯤꯑꯣꯏꯕꯅ ꯑꯇꯤꯌꯥꯗ ꯄꯥꯏꯕꯕꯨ ꯄꯥꯝꯖꯗꯨꯅ ꯂꯥꯛꯈꯤ꯫ Updraft, downdraft, water droplet, ice crystal.
Hai, hinchaba, thoro. Ipa hat chibi laman khungge. Thaina mamangayda khungang amada lairba asingba nupa ama magi nupiga matai manaudang leirammi. Nupa aduna singba aduki matik magi nupi adusu yamna singlammi. Mitlam naram khangi. Nongmadi lairba asingba siga marup ina khunba amaga wari asumna sanarakpada. Marup aise onthongna waramadongni. Laina sagol amatang pibirambasina ay ngasidi mi ojeribani. Asi haina lairba asingbana hairakpada ina khunba aduna hanglak poire. Karam tawba sagol no ne marup. Asingba aduna khumlai. Marup aigi sagol asi achamba sagol natti. Ayuk khudingi ihan hana mahangna makhong hamba matamda sel mayek chama chama yawido. Ina khunba nupa adu wa asi tabada ngakbana loire. Ina khunba nupa aduna asumna yamna khangningna hanglaklammi. Awoi bairu marup matam aduda asingba marup aduna hairammi. Thajadraga nongma ayuk aigi yumda lakpiraga hekte yengbiro. Asingba aduna hairakpada ina khunba nupana madunabu achumbu oirabudi marup ai leijarage lupa lising tara pijage. Mathangi numitta soidana leijage hairamlaga ina khunba nupa adu chatkhre. Numidangda asingba matai manauna wa tanaduna sagol sajik pijabada sel mayek chama khak hapchinkhre. Nongale lalonba ina khunbadu mamanaba amaga asingbagi mayumda thunglari. Asingbana sagol adu lalonbagi mamangda puthorakpada sagol adu makhong hamdaraklammi. Sagol aduna makhong hamdarakpada sel mayek chama laibakta sreng sreng launa tarakle. Madu ubada lalonbaga magi marup aduga ani adu penman khraduna makhoi ani khainaduna lupa lising tara piramlaga sagol adu puduna chatkhre. Adubu nongalaga yengbadadi sagol adu sel mayek phaidre. Namthak tawre haina sauraduna lalonba ani adu nupa adugi mayumda amuk lakle. Lalonba anina lakpada nupa adu mayumda leiramdre. Magi nupina hairaklammi. Yani phambiyo tada sing awang lo masida sum jatkibani khunu leichengbu thaduna kawhanjaruge. Nadaudo amukta kawruso. Asi hairaduna thumokta kuptuna thamliba khunu leichengdu lauthoklaga asumna hairammi. Wahai asi hairaga khunu adubu thadokkhre. Asingba nupa adugi awang thangbaromda leiriba mabai khoigi khunu oibanina mabai khoiromda oina khunu adu paikhre. Nupa ani adu yamna ngakna yengduna lei. Ngaihak leiraga hairiba khunu simak pairaga asingbadu thongalomdagi changlaki. Marupsa khunu asina marup singase lawi haibdagi ai hekta chenjarabani. Hai nupi nangbu phidaga amata thadrabro. Asi hairaduna asingbana irang hek langsinnai. Lalonba ani adu pungak ngakre. Sagolgi waga kawkhre. Kana khraba khununi pau thadok thajin tawba yaba masi khunu asi leidaba yadre haiduna mamal ngangnare. Lupa lising kun piyu yamalli ngangnaringaida asingbagi nupina imungdagi asumna hairaklammi. Kari nupano ne imungda pot amata taba yadaba pangyonda yonthokninglisibo. Asi hairaduna magi nupi aduna saisilaki. Lalonba nupa ani aduna khunu adubu phanglaroidra haina nungsa thiduna lupa lising kun paraprap thiramlaga khunu adubu pukhre.
ꯅꯣꯡꯉꯥꯜꯂꯒ ꯑꯅꯤꯁꯨꯕ ꯃꯔꯨꯞꯅ ꯍꯥꯏꯔꯝꯃꯤ, ꯃꯔꯨꯞꯇꯨꯕꯨ ꯀꯩꯗꯧꯔꯕꯅꯣꯅꯦ? ꯈꯨꯅꯨ ꯊꯥꯔꯛꯀꯅꯤ ꯍꯥꯏꯔꯒ ꯁꯨꯡꯊꯥ ꯍꯦꯛ ꯊꯥꯔꯛꯇ꯭ꯔꯤꯕꯁꯤꯕꯨ? ꯃꯕꯨꯛꯁꯦ ꯑꯣꯟꯊꯣꯛꯅ ꯐꯠꯈꯤꯗ꯭ꯔ ꯄꯣꯠꯅꯤ. ꯃꯥ ꯃꯊꯟꯇꯒꯤ ꯑꯣꯏꯅꯤꯡꯗꯨꯅ ꯐꯥꯖꯤꯟꯗꯨꯅ ꯊꯝꯈ꯭ꯔꯖꯥꯠꯂꯥ? ꯈꯪꯅꯤꯡꯗꯅ ꯉꯁꯤꯗꯤ. ꯑꯁꯤ ꯍꯥꯏꯔꯗꯨꯅ ꯊꯣꯔꯛꯂꯦ. ꯃꯔꯨꯞ ꯑꯗꯨꯅꯁꯨ, ꯀꯌꯥꯗ ꯐꯠꯈꯤꯗ꯭ꯔꯤꯕꯅꯣꯅꯦ? ꯈꯨꯅꯨ ꯊꯥꯈ꯭ꯔꯕꯗꯤ ꯀꯣꯛ ꯍꯦꯛ ꯃꯔꯥꯛꯎꯗꯅ. ꯃꯊꯟꯇ ꯑꯣꯏꯅꯤꯡꯗꯨꯅ ꯐꯥꯖꯤꯟꯗꯨꯅ ꯊꯝꯃꯤ ꯃꯥꯅꯤꯅꯦ. ꯈꯪꯅꯤꯗꯅ ꯉꯁꯤꯗꯤ. ꯑꯁꯤ ꯍꯥꯏꯔꯗꯨꯅ ꯃꯌꯨꯝꯗꯒꯤ ꯊꯣꯔꯛꯄꯗ ꯃꯔꯨꯞ ꯑꯅꯤ ꯑꯗꯨ ꯀꯣꯛ ꯍꯦꯛ ꯊꯦꯡꯅꯔꯦ. ꯋꯥꯔꯤ ꯁꯥꯟꯅꯕꯗꯒꯤ ꯑꯆꯨꯝꯕ ꯈꯪꯂꯕꯗ, ꯑꯗꯨꯗꯤ ꯈꯨꯅꯨ ꯄꯥꯏꯈ꯭ꯔꯦꯗꯅ. ꯃꯁꯤ ꯄꯨꯝꯅꯃꯛꯁꯦ ꯃꯔꯨꯞꯇꯨꯒꯤ ꯂꯧꯅꯝ ꯉꯥꯛꯇꯅꯤ. ꯐꯔꯦ, ꯉꯁꯤꯗꯤ ꯆꯞ ꯆꯥꯕ ꯊꯕꯛ ꯇꯧꯁꯤ. ꯋꯥꯍꯩ ꯑꯁꯤ ꯍꯥꯏꯔꯗꯨꯅ ꯃꯈꯣꯏ ꯑꯅꯤ ꯌꯥꯝꯅ ꯁꯥꯎꯅ ꯂꯥꯏꯔꯕ ꯑꯁꯤꯡꯕꯒꯤ ꯃꯌꯨꯝꯗ ꯂꯥꯛꯂꯝꯃꯤ. ꯂꯂꯣꯟꯕ ꯃꯔꯨꯞ ꯑꯅꯤꯅ ꯂꯥꯏꯔꯕ ꯑꯁꯤꯡꯕꯒꯤ ꯃꯌꯨꯝꯗ ꯊꯨꯡꯂꯔꯕꯗ ꯃꯥꯕꯨ ꯊꯤꯅ ꯆꯩ ꯊꯥꯡꯂꯔꯦ. ꯄꯩꯁꯥ ꯍꯜꯂꯨ ꯍꯥꯏꯅ ꯍꯥꯏꯔꯔꯦ. ꯑꯁꯤꯡꯕꯅ ꯇꯞꯅ ꯍꯥꯏꯔꯛꯂꯝꯃꯤ, ꯃꯔꯨꯞ ꯑꯅꯤꯃꯛ ꯑꯁꯥꯎꯕꯗꯣ ꯑꯃꯨꯛꯇ ꯅꯦꯝꯊꯕꯤꯌꯨ ꯀꯩꯗꯧꯕꯒꯦ? ꯃꯗꯨꯗꯒꯤꯗꯤ ꯃꯥꯒꯤ ꯅꯨꯄꯤꯗ ꯊꯧꯗꯥꯔꯛꯏ. ꯍꯥꯏ ꯅꯨꯄꯤ, ꯅꯪꯕꯨ ꯇꯥꯔꯤꯕ꯭ꯔꯣ? ꯃꯔꯨꯞꯁꯤꯡ ꯂꯦꯡꯉꯛꯏꯁꯦ ꯍꯤꯗꯥꯛ ꯍꯥꯜꯂꯛꯎꯅꯦ ꯅꯪꯕꯣ. ꯅꯨꯄꯤ ꯑꯗꯨꯅ ꯏꯃꯨꯡꯗꯒꯤ ꯆꯕꯦꯡ ꯆꯕꯦꯡ ꯉꯥꯡꯂꯛꯂꯝꯃꯤ. ꯍꯣ, ꯉꯝꯖꯗ꯭ꯔꯦ ꯉꯝꯖꯗ꯭ꯔꯦ. ꯅꯨꯃꯤꯠ ꯆꯨꯞꯄ ꯍꯤꯗꯥꯛ ꯍꯜꯂꯛꯎꯒ, ꯑꯗꯨ ꯇꯧꯔꯛꯎꯒ, ꯑꯗꯥ ꯇꯧꯔꯛꯎꯒ. ꯂꯥꯛꯁꯨ ꯂꯥꯛꯈ꯭ꯔ ꯄꯣꯠꯅꯤ ꯑꯩꯈꯣꯏ ꯌꯨꯝꯗ ꯃꯤꯁꯦ. ꯃꯥꯒꯤ ꯅꯨꯄꯤ ꯑꯗꯨꯅ ꯏꯃꯨꯡꯗꯒꯤ ꯁꯧꯔꯥꯡꯅꯅ ꯍꯥꯏꯔꯛꯄ ꯋꯥꯗꯨ ꯇꯥꯕꯗ ꯑꯁꯤꯡꯕ ꯅꯨꯄꯥ ꯑꯗꯨ ꯌꯥꯝꯅ ꯁꯥꯎꯅ ꯍꯥꯏꯔꯛꯂꯝꯃꯤ. ꯃꯁꯤꯒꯤ ꯅꯨꯄꯤꯁꯦ ꯎꯁꯤꯠ ꯊꯑꯣꯏꯗꯦꯗ. ꯑꯁꯤ ꯍꯥꯏꯔꯒ ꯆꯣꯡꯁꯤꯟꯗꯨꯅ ꯊꯥꯡ ꯑꯃꯅ ꯆꯣꯛ ꯊꯤꯜꯂꯨꯔꯦ. ꯅꯨꯄꯤ ꯑꯗꯨ ꯈꯨꯗꯛꯇ ꯂꯩꯃꯥꯏꯗ ꯍꯥꯏꯊꯗꯨꯅ ꯁꯤꯔꯦ. ꯃꯗꯨ ꯎꯕꯗ ꯂꯂꯣꯟꯕ ꯏꯅꯥꯛ ꯈꯨꯟꯕ ꯃꯔꯨꯞ ꯑꯅꯤ ꯑꯗꯨ ꯉꯛꯄꯒ ꯀꯤꯕꯒ ꯌꯥꯅꯗꯨꯅ ꯇꯨꯃꯤꯟꯅ ꯂꯦꯞꯇꯨꯅ ꯂꯩꯔꯦ. ꯑꯁꯤꯡꯕ ꯃꯔꯨꯞ ꯑꯗꯨꯅ ꯑꯁꯨꯝꯅ ꯍꯥꯏꯔꯛꯂꯝꯃꯤ, ꯃꯔꯨꯞ ꯑꯅꯤ, ꯀꯔꯤꯁꯨ ꯆꯤꯡꯅꯕꯤꯔꯨꯅꯨ. ꯃꯆꯤꯟ ꯊꯤꯕꯒꯤ ꯑꯗꯨꯛ ꯋꯥꯔꯛꯄꯅꯤ. ꯑꯁꯤ ꯍꯥꯏꯔꯒ ꯆꯪꯁꯤꯟꯗꯨꯅ ꯊꯥꯡ ꯑꯗꯨꯅ ꯑꯁꯣꯛꯄ ꯑꯗꯨꯗ ꯅꯥꯜꯂꯨꯔꯦ. ꯅꯨꯄꯤ ꯑꯗꯨꯅ ꯁꯤꯖꯤꯟꯅꯔꯝꯕꯗꯒꯤ ꯈꯨꯗꯛꯇ ꯍꯧꯒꯠꯂꯛꯂꯦ. ꯑꯁꯤꯡꯕ ꯃꯇꯩ ꯃꯅꯥꯎ ꯑꯅꯤꯗꯨꯅ ꯇꯧꯔꯤꯕ ꯄꯨꯝꯅꯃꯛ ꯅꯨꯄꯥ ꯑꯅꯤ ꯑꯗꯨꯅꯗꯤ ꯈꯪꯗꯕꯅꯤꯅ ꯉꯛꯄꯅ ꯈꯝ ꯊꯦꯡꯈ꯭ꯔꯦ. ꯊꯥꯡ ꯑꯗꯨ ꯃꯈꯣꯏ ꯌꯥꯝꯅ ꯄꯥꯝꯂꯗꯨꯅ ꯈꯨꯗꯛꯇ ꯃꯃꯜ ꯄꯤꯔꯝꯂꯒ ꯄꯨꯔꯛꯂꯦ. ꯅꯣꯡꯉꯥꯜꯂꯒ ꯑꯍꯥꯟꯕ ꯏꯅꯥꯛ ꯈꯨꯟꯕ ꯂꯂꯣꯟꯕ ꯑꯗꯨꯅ ꯊꯥꯡ ꯑꯗු ꯆꯥꯡ ꯌꯦꯡꯅꯤꯡꯗꯨꯅ ꯃꯥꯒꯤ ꯅꯨꯄꯤ ꯀꯧꯊꯣꯛꯂꯒ ꯈꯠꯅꯕ ꯍꯧꯔꯒ ꯊꯥꯡ ꯑꯗꯨꯅ ꯊꯤꯟꯗꯨꯅ ꯍꯥꯠꯇꯣꯛꯂꯦ. ꯍꯤꯡꯒꯠꯍꯟꯒꯦ ꯍꯥꯏꯗꯨꯅ ꯊꯥꯡꯗꯨꯅ ꯑꯃꯨꯛ ꯁꯣꯛꯄ ꯃꯇꯝꯗ ꯊꯥꯡ ꯑꯗꯨꯅ ꯑꯁꯣꯛꯄ ꯃꯐꯝ ꯑꯗꯨꯗ ꯍꯟꯅ ꯍꯟꯅ ꯅꯥꯟꯕꯕꯨ ꯆꯥꯅꯅ ꯁꯤꯔꯕꯅꯤꯅ ꯍꯤꯡꯒꯠꯂꯛꯇ꯭ꯔꯦ. ꯇꯧꯐꯝ ꯈꯪꯗ꯭ꯔꯗꯨꯅ ꯁꯤꯔꯕ ꯅꯨꯄꯤ ꯑꯗꯨꯗ ꯌꯦꯡꯗꯨꯅ ꯂꯩꯔꯤꯉꯩꯗ ꯑꯅꯤꯁꯨꯕ ꯂꯂꯣꯟꯕ ꯏꯅꯥꯛ ꯈꯨꯟꯕ ꯃꯔꯨꯞ ꯑꯗꯨꯅ ꯌꯥꯝꯅ ꯁꯥꯎꯅ ꯊꯥꯡ ꯑꯗꯨ ꯂꯧꯒꯦ ꯍꯥꯏꯗꯨꯅ ꯂꯥꯛꯄꯗ ꯇꯧꯔꯝꯂꯤꯕ ꯃꯇꯧ ꯑꯗꯨ ꯎꯔꯨꯔꯦ. ꯇꯧꯁꯤꯟꯅꯔꯤꯕꯅꯤ ꯈꯟꯗꯨꯅ ꯃꯈꯨꯠꯇꯒꯤ ꯊꯥꯡ ꯑꯗꯨ ꯃꯨꯜꯂꯒ ꯃꯌꯨꯝꯗ ꯆꯠꯈꯤꯗꯨꯅ ꯃꯥꯒꯤ ꯅꯨꯄꯤ ꯀꯧꯊꯣꯛꯂꯒ ꯆꯥꯡ ꯌꯦꯡꯂꯨꯔꯦ. ꯅꯨꯄꯤ ꯑꯗꯨꯁꯨ ꯆꯥꯅꯅ ꯁꯤꯔꯦ. ꯍꯤꯡꯒꯠꯂꯛꯎ ꯍꯥꯏꯕ ꯌꯥꯗ꯭ꯔꯦ. ꯀꯣꯟꯅꯊꯪꯗ ꯂꯧꯁꯤꯡ ꯂꯥꯛꯂꯤ. ꯄꯨꯝꯅꯃꯛꯁꯤ ꯂꯥꯏꯔꯕ ꯑꯁꯤꯡꯕ ꯑꯗꯨꯅ ꯊꯣꯛꯍꯟꯕ ꯉꯥꯛꯇꯅꯤ. ꯂꯃꯟ ꯈꯨꯝꯒꯦ ꯍꯥꯏꯗꯨꯅ ꯆꯦꯜꯂꯛꯄꯗ ꯂꯩꯀꯥꯏ ꯃꯤꯌꯥꯝꯅ ꯃꯥꯒꯤ ꯅꯨꯄꯤꯕꯨ ꯍꯥꯠꯄ ꯆꯦꯟꯈ꯭ꯔꯦ, ꯊꯠꯂꯣ ꯊꯠꯂꯣ ꯍꯥꯏꯗꯨꯅ ꯂꯥꯎꯅꯔꯛꯄꯗꯒꯤ ꯑꯁꯤꯡꯕꯗꯨꯅ ꯃꯥꯒꯤ ꯅꯨꯄꯤꯗꯨ ꯑꯇꯣꯞꯄ ꯏꯃꯨꯡ ꯑꯃꯗ ꯊꯩꯗꯣꯛꯇꯨꯅ ꯂꯩꯍꯟꯈ꯭ꯔꯦ. ꯑꯁꯤꯡꯕ ꯅꯨꯄꯥ ꯑꯗꯨꯅ ꯌꯦꯡꯒꯥꯏ ꯃꯊꯛꯇ ꯀꯥꯈꯠꯂꯒ, ꯂꯩꯀꯥꯏ ꯂꯩꯀꯥꯏ ꯁꯥ, ꯃꯥꯒꯤ ꯅꯨꯄꯤꯕꯨ ꯍꯥꯠꯄ ꯅꯨꯄꯥꯅ ꯑꯩꯕꯨ ꯍꯥꯠꯈꯤꯗꯧꯔꯦ. ꯑꯁꯤ ꯍꯥꯏꯅ ꯂꯥꯎꯔꯛꯄꯗꯒꯤ ꯏꯃꯨꯡꯗ ꯆꯪꯂꯛꯂꯤꯕ ꯂꯂꯣꯟꯕ ꯏꯅꯥꯛ ꯈꯨꯟꯕ ꯅꯨꯄꯥ ꯑꯅꯤꯗꯨ ꯃꯌꯥꯝ ꯆꯪꯗꯨꯅ ꯐꯥꯔꯒ ꯅꯤꯡꯊꯧꯗ ꯁꯤꯟꯅꯈꯤ. ꯃꯁꯥ ꯃꯁꯥꯒꯤ ꯅꯨꯄꯤꯕꯨ ꯍꯥꯠꯄ ꯂꯂꯣꯟꯕ ꯏꯅꯥꯛ ꯈꯨꯟꯕ ꯅꯨꯄꯥ ꯑꯅꯤꯗꯨ ꯃꯔꯥꯜꯒꯤ ꯃꯇꯤꯛ ꯆꯥꯕ ꯆꯩꯔꯥꯛ ꯐꯪꯈꯤ. ꯑꯄꯥꯝꯕꯗ ꯍꯦꯟꯅ ꯍꯦꯟꯖꯤꯜꯂꯨꯕꯗꯒꯤ ꯏꯅꯥꯛ ꯈꯨꯟꯕ ꯂꯂꯣꯟꯕ ꯅꯨꯄꯥ ꯑꯅꯤꯗꯨ ꯑꯋꯥꯐꯝꯗ ꯇꯥꯈꯤ. ꯊꯥꯏꯅ ꯃꯃꯥꯡꯉꯩꯗ ꯂꯩꯕꯥꯛ ꯑꯃꯗ ꯌꯥꯝꯅ ꯂꯥꯏꯔꯕ, ꯇꯟꯁꯨ ꯌꯥꯝꯅ ꯇꯟꯕ ꯅꯨꯄꯥ ꯑꯃ ꯂꯩꯔꯝꯃꯤ. ꯃꯍꯥꯛ ꯑꯁꯤ ꯀꯌꯥꯃꯨꯛ ꯌꯥꯝꯅ ꯇꯟꯕꯒꯦ ꯍꯥꯏꯕꯕు ꯆꯥꯛ ꯁꯥꯏꯗꯨꯅ ꯆꯥꯕ ꯐꯥꯎꯕ ꯍꯦꯛ ꯇꯜꯂꯤ. ꯏꯔꯨꯖꯔꯕꯁꯨ ꯃꯈꯣꯡ ꯃꯈꯨꯠ ナꯟꯊꯣꯛꯄꯗꯤ ꯍꯥꯏꯔꯨꯔꯅꯨ, ꯃꯐꯤ ꯑꯆꯣꯠꯄꯗꯨ ꯐꯥꯎꯕ ꯁꯨꯝꯗꯨꯅ ꯅꯨꯡꯁꯥꯗ ꯐꯧꯗꯣꯛꯅꯤꯡꯗꯦ. ꯀꯔꯤꯒꯨꯝꯕ ꯁꯤꯟꯐꯝ ꯑꯃ ꯐꯥꯎꯕ ꯍꯩꯇꯦ, ꯑꯗꯨꯅ ꯊꯕꯛ ꯃꯅꯥ ꯑꯃꯠꯇ ꯁꯨꯗꯦ. ꯑꯗꯨꯕꯨ ꯇꯥꯏꯕꯪ ꯄꯥꯟꯕꯒꯤ ꯍꯧꯅꯕꯤ
ꯃꯃꯥꯒꯤ ꯃꯇꯦꯡ ꯄꯥꯡꯅꯕ ꯍꯥꯏꯗꯨꯅ ꯅꯨꯄꯤ ꯑꯃ ꯊꯤꯔꯨꯔꯦ ꯅꯨꯄꯤ ꯑꯗꯨꯁꯨ ꯃꯥꯒ ꯆꯞ ꯃꯥꯟꯅꯕ ꯇꯟꯕꯗ ꯂꯝ ꯌꯧꯕ ꯄꯣꯔꯝ ꯈꯪꯗꯕ ꯑꯣꯏꯔꯝꯗꯨꯅ ꯀꯇꯟꯒꯤ ꯃꯃꯥꯗꯨꯗꯤ ꯍꯥꯟꯅꯗꯒꯤ ꯁꯔꯨꯛ ꯑꯅꯤ ꯍꯦꯟꯅ ꯋꯥꯈ꯭ꯔꯦ ꯃꯇꯝ ꯈꯔ ꯂꯩꯔꯒ ꯀꯇꯟ ꯃꯆꯥꯅꯨꯄꯥ ꯑꯃ ꯐꯪꯖꯔꯦ ꯃꯆꯥꯗꯨꯒꯤ ꯃꯃꯤꯡ ꯑꯆꯧꯕ ꯃꯤ ꯑꯣꯏꯔꯛꯀꯗꯧꯔꯤꯕꯅꯤ ꯍꯥꯏꯗꯨꯅ ꯃꯄꯥꯅ ꯆꯥꯎꯕ ꯍꯥꯏꯅ ꯊꯣꯟꯕꯤꯔꯦ ꯆꯍꯤ ꯈꯔ ꯂꯩꯔꯒ ꯆꯥꯎꯕꯒꯤ ꯃꯄꯥ ꯀꯇꯟ ꯁꯤꯈ꯭ꯔꯦ ꯃꯄꯥꯅ ꯁꯤꯈ꯭ꯔꯕ ꯃꯇꯨꯡꯗ ꯆꯥꯎꯕꯒꯤ ꯏꯃꯨꯡ ꯑꯗꯨ ꯅꯣꯡꯃ ꯅꯣꯡꯃꯒꯤ ꯅꯪꯊꯔꯛꯂꯝꯃꯤ ꯂꯥꯏꯔꯃꯟꯗꯨꯅ ꯀꯩꯔꯣꯜ ꯂꯩꯀꯥꯏꯅ ꯃꯍꯥꯛꯄꯨ ꯆꯥꯎꯕ ꯂꯥꯏꯔꯕ ꯍꯥꯏꯔꯒ ꯈꯪꯅꯔꯛꯂꯦ ꯑꯗꯨꯛ ꯂꯥꯏꯔꯈ꯭ꯔꯕ ꯑꯗꯨ ꯐꯥꯎꯕꯗ ꯊꯕꯛ ꯃꯅꯥ ꯑꯃꯠꯇ ꯁꯨ ꯅꯣꯝꯗꯨꯅ ꯃꯃꯥꯒꯤ ꯃꯇꯦꯡ ꯄꯥꯡꯗꯦ ꯃꯕꯨꯗꯤ ꯃꯔꯣꯛꯁꯤꯡꯗꯤ ꯂꯩ ꯑꯗꯨꯕꯨ ꯇꯟꯕꯗꯗꯤ ꯃꯄꯥꯅ ꯃꯉꯣꯟꯗꯒꯤ ꯄꯪꯍꯦꯟ ꯍꯦꯜꯂꯣꯏ ꯅꯣꯡꯃꯗꯤ ꯆꯥꯎꯕꯅ ꯃꯥꯒꯤ ꯄꯨꯟꯁꯤꯒꯤ ꯊꯕꯛ ꯃꯔꯝ ꯈꯪꯗꯣꯛꯅꯤꯡꯗꯨꯅ ꯂꯩꯕꯥꯎ ꯇꯥꯅꯕ ꯃꯥꯏꯕꯤ ꯑꯃꯒꯤ ꯃꯐꯝꯗ ꯆꯠꯂꯝꯃꯤ ꯍꯩ ꯂꯩ ꯀꯠꯇꯨꯅ ꯂꯩꯕꯥꯎ ꯇꯥꯔꯕꯗ ꯃꯥꯏꯕꯤꯅ ꯑꯁꯨꯝꯅ ꯍꯥꯏꯔꯝꯃꯤ ꯅꯪꯗꯤ ꯂꯩꯕꯥꯛ ꯑꯁꯤꯒꯤ ꯅꯤꯡꯊꯧꯒꯤ ꯃꯆꯥ ꯏꯕꯦꯝꯃ ꯇꯝꯐꯥꯁꯅꯥ ꯂꯧꯗꯨꯅ ꯅꯤꯡꯊꯧꯒꯤ ꯋꯥꯌꯦꯜ ꯊꯧꯗꯥꯗ ꯌꯥꯎꯔꯒꯅꯤ ꯑꯁꯤ ꯍꯥꯏꯗꯨꯅ ꯂꯩꯐꯥꯎ ꯐꯥꯎꯔꯦ ꯂꯩꯕꯥꯎ ꯇꯥꯕꯗ ꯂꯥꯏꯔꯕ ꯆꯥꯎꯕꯗꯣ ꯉꯛꯅ ꯉꯛꯅ ꯃꯌꯨꯝꯗ ꯌꯧꯔꯛꯈꯤ ꯃꯌꯨꯝ ꯌꯧꯔꯕꯗ ꯆꯥꯎꯕꯅ ꯃꯃꯥꯗ ꯇꯝꯕꯗ ꯃꯃꯥꯅ ꯑꯁꯨꯝꯅ ꯍꯥꯏꯔꯝꯃꯤ ꯍꯥꯏ ꯑꯗꯨꯒꯨꯝꯕ ꯋꯥꯈꯜꯗꯣ ꯈꯜꯂꯩꯗꯦꯅꯦꯍꯦ ꯍꯩꯍꯩꯗꯦꯀꯣ ꯅꯆꯤꯟ ꯅꯔꯩ ꯀꯦꯟꯒꯗꯕ ꯊꯕꯛꯅꯤ ꯏꯃꯥ ꯏꯆꯥꯒꯤꯅꯦ ꯍꯥꯏꯕꯗ ꯌꯦꯡꯕꯤꯅꯕ ꯀꯅꯥꯁꯨ ꯂꯩꯇꯦ ꯑꯁꯤ ꯍꯥꯏꯔꯗꯨꯅ ꯃꯆꯥꯒꯤ ꯋꯥ ꯑꯗꯨꯕꯨ ꯃꯃꯥꯅ ꯌꯩꯊꯠꯄꯤꯔꯝꯃꯤ ꯆꯨꯍꯤ ꯆꯐꯨ ꯑꯃ ꯀꯣꯛꯊꯣꯡꯗ ꯄꯨꯔꯗꯨꯅ ꯂꯥꯛꯄꯗ ꯏꯇꯥꯎ ꯀꯗꯥꯏꯗ ꯆꯠꯀꯗꯧꯔꯤꯕꯅꯣ ꯀꯔꯤꯅꯣ ꯏꯇꯥꯎꯅ ꯄꯨꯔꯤꯗꯨꯕꯣ ꯑꯁꯤ ꯍꯥꯏꯔꯗꯨꯅ ꯋꯥ ꯍꯪꯂꯝꯃꯤ ꯃꯗꯨꯗꯒꯤ ꯃꯔꯨꯞ ꯑꯗꯨꯅ ꯑꯁꯨꯝꯅ ꯈꯨꯝꯂꯛꯂꯝꯃꯤ ꯏꯇꯥꯎ ꯆꯨꯍꯤꯅꯤ ꯌꯣꯟꯅꯕ ꯄꯨꯔꯛꯄꯅꯤ ꯑꯁꯤ ꯍꯥꯏꯔꯕꯗ ꯆꯥꯎꯕꯅ ꯏꯇꯥꯎ ꯑꯩꯗꯤ ꯁꯨꯐꯝ ꯅꯣꯝꯐꯝꯒ ꯑꯃꯠꯇ ꯈꯪꯗ꯭ꯔꯦ ꯑꯗꯨꯅ ꯏꯇꯥꯎꯒꯤ ꯆꯨꯍꯤ ꯆꯐꯨꯗꯨ ꯑꯩ ꯄꯨꯕꯤꯒꯦ ꯍꯣꯔꯦꯟ ꯆꯨꯍꯤꯗꯨ ꯁꯤꯠꯂꯒ ꯁꯦꯜ ꯈꯖꯤꯛꯇ ꯈꯥꯏꯕꯤꯌꯨ ꯑꯁꯤ ꯍꯥꯏꯅꯗꯨꯅ ꯌꯥꯅꯔꯕꯗ ꯆꯥꯎꯕꯅ ꯆꯨꯍꯤ ꯆꯐꯨ ꯑꯗꯨꯕꯨ ꯃꯀꯣꯛꯇ ꯊꯣꯡꯒꯠꯇꯨꯅ ꯄꯨꯔꯦ ꯂꯝꯕꯤꯗ ꯆꯠꯅ ꯆꯠꯅ ꯆꯥꯎꯕꯅ ꯋꯥꯈꯜ ꯇꯧꯏ ꯑꯩꯕꯨ ꯅꯤꯡꯊꯧꯒꯤ ꯃꯆꯥꯅꯨꯄꯤ ꯇꯝꯐꯥꯁꯅꯥꯁꯤ ꯂꯧꯔꯕꯗꯤ ꯅꯤꯡꯊꯧꯒꯤ ꯃꯃꯥꯛ ꯍꯥꯏꯕꯗꯨ ꯁꯣꯏꯗꯅ ꯑꯣꯏꯔꯒꯅꯤꯀꯣ ꯀꯣꯅꯨꯡ ꯀꯥꯔꯛꯎꯒ ꯍꯥꯏꯔꯛꯑꯅꯤ ꯑꯗꯨꯅꯗꯤ ꯁꯒꯣꯜ ꯇꯣꯡꯗꯕ ꯌꯥꯔꯔꯣꯏ ꯁꯒꯣꯜ ꯇꯣꯡꯕꯗꯤ ꯍꯩꯇꯦ ꯑꯩꯗꯤ ꯀꯝꯗꯧꯅꯤ ꯈꯨꯠ ꯌꯦꯠꯅ ꯁꯒꯣꯜ ꯁꯥꯖꯩ ꯄꯥꯏꯔꯒ ꯑꯣꯏꯅ ꯆꯨꯛꯂꯤ ꯄꯥꯏꯕ ꯑꯗꯒꯤ ꯈꯣꯡ ꯌꯦꯠꯅ ꯁꯒꯣꯜ ꯃꯊꯛꯇ ꯁꯠ ꯍꯦꯛꯇ ꯊꯥꯡꯒꯠꯄ ꯑꯁꯤ ꯍꯥꯏꯔꯗꯨꯅ ꯀꯥꯎꯕꯗꯒꯤ ꯃꯈꯨꯠ ꯑꯅꯤꯗꯨ ꯊꯥꯗꯣꯛꯇꯨꯅ ꯃꯇꯧ ꯇꯝꯂꯨꯕꯗ ꯃꯀꯣꯛꯇꯒꯤ ꯆꯨꯍꯤ ꯆꯐꯨ ꯑꯗꯨ ꯁꯠ ꯅꯥꯟꯊꯗꯨꯅ ꯂꯩꯕꯥꯛꯇ ꯕꯣꯝ ꯇꯥꯗꯨꯅ ꯆꯨꯍꯤ ꯆꯐꯨ ꯑꯗꯨ ꯄꯨꯡꯀꯥꯏ ꯀꯥꯏꯔꯝꯃꯤ ꯃꯗꯨ ꯎꯕꯗ ꯆꯨꯍꯤ ꯃꯄꯨ ꯑꯗꯨꯅ ꯏꯁ ꯏꯇꯥꯎ ꯑꯩꯗꯤ ꯃꯥꯡꯂꯦꯗꯅ ꯀꯔꯤꯅꯣ ꯏꯇꯥꯎ ꯅꯪꯅ ꯆꯨꯍꯤ ꯆꯐꯨ ꯄꯨꯕꯤꯒꯅꯦ ꯍꯥꯏꯗꯨꯅ ꯄꯨꯕꯤꯔꯒ ꯃꯈꯥꯗ ꯊꯥꯗꯗꯨꯅ ꯊꯨꯒꯥꯏꯔꯤꯕꯁꯤꯕꯣ ꯑꯩꯗꯤ ꯌꯥꯔꯣꯏ ꯏꯇꯥꯎ ꯅꯪꯅ ꯁꯤꯡꯒꯗꯕꯅꯤ ꯏꯇꯥꯎ ꯑꯁ ꯑꯩꯁꯤ ꯀꯩꯅꯣꯝ ꯇꯧꯔꯦꯅꯦ ꯁꯨꯝ ꯄꯨꯗꯨꯅ ꯆꯠꯂꯝꯕꯗꯒꯤ ꯋꯥꯈꯜ ꯑꯃ ꯈꯜꯂꯨꯗꯨꯅ ꯈꯨꯠꯁꯦ ꯍꯦꯛ ꯊꯥꯗꯣꯛꯂꯨꯔꯦ ꯃꯗꯨꯗ ꯇꯥꯗꯨꯅ ꯆꯨꯍꯤ ꯆꯐꯨꯁꯦ ꯀꯥꯏꯈꯤꯕꯅꯤ ꯑꯁꯤ ꯍꯥꯏꯅ ꯆꯥꯎꯕꯅ ꯍꯥꯏꯔꯛꯄꯗ ꯆꯨꯍꯤ ꯃꯄꯨ ꯑꯗꯨꯅ ꯍꯥꯏꯔꯝꯃꯤ ꯑꯗꯨ ꯑꯗꯥ ꯈꯪꯗꯦ ꯅꯪꯅ ꯁꯤꯡꯒꯗꯕꯅꯤ ꯍꯥꯏꯔꯤꯁꯤꯅꯤ ꯑꯁꯤ ꯍꯥꯏꯔꯗꯨꯅ ꯃꯈꯣꯏ ꯑꯅꯤ ꯃꯔꯩ ꯌꯦꯠꯅꯔꯝꯃꯤ ꯆꯥꯎꯕꯅ ꯍꯥꯏꯔꯝꯃꯤ ꯏꯇꯥꯎ ꯑꯩ ꯍꯧꯖꯤꯛ ꯀꯔꯤꯒꯨꯝꯕ ꯑꯃꯠꯇ ꯐꯥꯎꯕ ꯂꯩꯇꯦ ꯅꯪꯅ ꯇꯧꯒꯗꯕ ꯍꯥꯏꯕꯕꯨ ꯑꯩꯕꯨ ꯋꯥꯌꯦꯜꯁꯪꯗ ꯄꯨꯔꯒ ꯆꯩꯔꯥꯛ ꯄꯤꯍꯟꯒꯗꯕ ꯃꯉꯥꯏꯔꯦ ꯑꯁꯤ ꯍꯥꯏꯅ ꯈꯨꯝꯂꯕꯗ ꯃꯈꯣꯏ ꯑꯅꯤ ꯋꯥꯌꯦꯜꯁꯪ ꯇꯥꯟꯅ ꯂꯥꯛꯃꯤꯟꯅꯔꯦ ꯃꯈꯣꯏ ꯑꯅꯤꯅ ꯑꯁꯨꯝ ꯂꯥꯛꯄꯗ ꯂꯝꯕꯤꯗ ꯅꯨꯄꯥ ꯑꯃꯅ ꯁꯒꯣꯜ ꯑꯃ ꯇꯥꯟꯅꯔꯛꯄ ꯑꯣꯏꯔꯦ ꯃꯈꯣꯏ ꯑꯅꯤ ꯑꯗꯨ ꯎꯔꯗꯨꯅ ꯅꯨꯄꯥ ꯑꯗꯨꯅ ꯂꯥꯎꯔꯛꯑꯝꯃꯤ ꯍꯣ ꯁꯒꯣꯜ ꯑꯗꯨ ꯑꯃꯨꯛꯇ ꯊꯠꯄꯤꯌꯨ ꯑꯁꯤ ꯍꯥꯏꯅ ꯂꯥꯎꯔꯛꯂꯕꯗ ꯂꯥꯏꯔꯕ ꯆꯥꯎꯕꯅ ꯂꯩꯇꯨꯝ ꯑꯀꯪꯕ ꯑꯃ ꯈꯨꯜꯂꯒ ꯁꯒꯣꯜ ꯑꯗꯨꯗ ꯍꯦꯛ ꯊꯥꯕꯗ ꯁꯒꯣꯜꯒꯤ ꯌꯦꯠ ꯊꯪꯕ ꯃꯃꯤꯠꯇ ꯄꯥꯟꯗꯨꯅ ꯃꯃꯤꯠ ꯀꯥꯏꯔꯦ ꯏꯅ ꯋꯥ ꯋꯥ ꯁꯤꯟꯊꯔꯦ ꯁꯒꯣꯜ ꯃꯄꯨ ꯑꯗꯨꯅ ꯆꯦꯟꯁꯤꯜꯂꯛꯂꯒ ꯍꯥꯏꯔꯝꯃꯤ ꯀꯔꯤꯒꯤꯅꯣ ꯑꯩꯒꯤ ꯁꯒꯣꯜ ꯃꯃꯤꯠ ꯊꯨꯒꯥꯏꯔꯤꯕꯁꯤꯕꯣ
ꯑꯩꯗꯤ ꯆꯨꯝꯅ ꯁꯒꯣꯜ ꯑꯁꯦ ꯑꯃꯨꯛꯇ ꯊꯠꯄꯤꯌꯨ ꯍꯥꯏꯖꯕꯇꯅꯤ ꯍꯧꯖꯤꯛꯃꯛ ꯅꯪꯅ ꯁꯒꯣꯜ ꯑꯁꯦ ꯁꯤꯡꯗꯕ ꯌꯥꯔꯣꯏ ꯆꯠꯁꯤ ꯋꯥꯌꯦꯜꯁꯪꯗ ꯆꯠꯁꯤ ꯑꯁꯤ ꯍꯥꯏꯔꯗꯨꯅ ꯃꯈꯣꯏ ꯑꯍꯨꯝ ꯂꯥꯛꯃꯤꯟꯅꯔꯦ ꯃꯈꯣꯏ ꯑꯍꯨꯝꯅ ꯋꯥꯌꯦꯜꯁꯪ ꯌꯧꯅꯕ ꯄꯔꯞ ꯄꯔꯞ ꯂꯥꯛꯄ ꯃꯇꯝꯗ ꯂꯥꯏꯔꯕ ꯆꯥꯎꯕꯗꯨ ꯋꯥꯈꯜ ꯈꯟꯐꯝ ꯈꯪꯂꯛꯇ꯭ꯔꯗꯨꯅ ꯑꯩꯗ ꯁꯤꯖꯔꯒꯦ ꯑꯗꯨꯅ ꯐꯔꯅꯤ ꯑꯁꯨꯝꯅ ꯆꯥꯎꯕꯅ ꯈꯜꯂꯗꯨꯅ ꯇꯥꯂꯛ ꯌꯦꯡꯂꯒ ꯅꯨꯄꯥ ꯑꯅꯤꯒꯤ ꯃꯈꯨꯠꯇꯒꯤ ꯁꯠ ꯅꯥꯟꯊꯣꯛꯇꯨꯅ ꯀꯟꯅ ꯆꯦꯟꯈ꯭ꯔꯦ ꯅꯨꯄꯥ ꯑꯅꯤ ꯑꯗꯨꯅ ꯐꯅ ꯌꯥꯡꯅ ꯇꯥꯟꯅꯩ ꯑꯗꯨꯕꯨ ꯇꯥꯟꯅꯕ ꯐꯪꯈꯤꯗ꯭ꯔꯦ ꯑꯁꯨꯝ ꯆꯦꯜꯂꯛꯂꯕꯗ ꯇꯨꯔꯦꯜ ꯑꯃ ꯂꯩꯔꯝꯗꯨꯅ ꯇꯨꯔꯦꯜ ꯂꯥꯟꯊꯣꯛꯅꯕ ꯍꯥꯏꯗꯨꯅ ꯏꯁꯤꯡ ꯃꯅꯨꯡꯗ ꯃꯀꯣꯛꯅ ꯌꯨꯡꯅ ꯖꯝ ꯂꯥꯎꯅ ꯆꯣꯡꯊꯈ꯭ꯔꯦ ꯃꯔꯥꯏꯕꯛꯅ ꯊꯤꯔꯤꯕꯁꯨ ꯏꯁꯤꯡ ꯃꯅꯨꯡꯗ ꯉꯥ ꯐꯥꯗꯨꯅ ꯏꯔꯨꯞꯇꯨꯅ ꯂꯩꯔꯝꯕ ꯑꯍꯜ ꯑꯃꯒꯤ ꯃꯈꯥꯗꯥꯡꯗ ꯃꯀꯣꯛꯅ ꯀꯟꯅ ꯋꯥꯏꯁꯤꯜꯂꯨꯕꯗꯒꯤ ꯑꯍꯜ ꯑꯗꯨ ꯈꯨꯗꯛꯇ ꯁꯤꯔꯝꯃꯤ ꯑꯍꯟꯗꯨꯒꯤ ꯃꯆꯥꯅꯨꯄꯥ ꯂꯩꯔꯥꯏꯗ ꯈꯣꯏ ꯆꯨꯞꯇꯨꯅ ꯂꯩꯔꯝꯕ ꯑꯗꯨꯅ ꯃꯄꯥ ꯍꯥꯠꯄꯒꯤ ꯆꯥꯎꯕꯕꯨ ꯐꯥꯔꯦ ꯑꯗꯨꯒ ꯋꯥꯌꯦꯜꯁꯪꯗ ꯆꯩꯔꯥꯛ ꯄꯤꯍꯟꯅꯕ ꯄꯨꯈꯠꯂꯛꯂꯦ ꯑꯁꯨꯝꯅ ꯄꯨꯈꯠꯂꯛꯄꯗ ꯆꯥꯎꯕꯕꯨ ꯇꯥꯟꯅꯔꯛꯄ ꯆꯨꯍꯤ ꯃꯄꯨꯒ ꯁꯒꯣꯜ ꯃꯄꯨꯒ ꯑꯅꯤꯗꯨꯁꯨ ꯂꯝꯕꯦꯟꯗ ꯑꯣꯛꯅꯗꯨꯅ ꯃꯈꯣꯏ ꯑꯍꯨꯝꯅ ꯆꯥꯎꯕꯕꯨ ꯐꯥꯗꯨꯅ ꯄꯨꯔꯛꯄꯅ ꯋꯥꯌꯦꯜꯁꯪ ꯌꯧꯔꯦ ꯃꯈꯣꯏ ꯑꯍꯨꯝꯅ ꯆꯥꯎꯕꯒꯤ ꯃꯊꯛꯇ ꯊꯥꯡꯒꯠꯂꯛꯄ ꯋꯥꯀꯠꯁꯤꯡ ꯑꯗꯨ ꯃꯊꯪ ꯃꯊꯪ ꯇꯥꯔꯕ ꯃꯇꯨꯡꯗ ꯅꯤꯡꯊꯧꯅ ꯆꯥꯎꯕꯗ ꯍꯥꯏꯔꯛꯂꯝꯃꯤ ꯂꯥꯏꯔꯕ ꯆꯥꯎꯕ ꯅꯪꯒꯤꯗꯤ ꯀꯔꯤ ꯍꯥꯏꯅꯤꯡꯉꯥꯏ ꯂꯩꯔꯤ ꯏꯅꯤꯡꯊꯧ ꯅꯅꯥꯏ ꯑꯩꯒꯤꯗꯤ ꯀꯔꯤꯁꯨ ꯊꯣꯏꯗꯣꯛꯄ ꯍꯥꯏꯅꯤꯡꯉꯥꯏ ꯂꯩꯖꯗꯦ ꯇꯧꯕꯇꯕꯨ ꯊꯣꯛꯈ꯭ꯔꯤꯕ ꯊꯧꯗꯣꯛꯁꯤꯡ ꯑꯗꯨ ꯅꯅꯥꯏ ꯑꯩꯅ ꯇꯧꯒꯦ ꯍꯥꯏꯗꯨꯅ ꯇꯧꯈꯤꯕ ꯑꯃꯠꯇ ꯅꯠꯇꯦ ꯁꯣꯏꯈꯤꯕ ꯉꯥꯛꯇꯅꯤ ꯃꯥꯡꯈ꯭ꯔꯤꯕꯁꯤꯡ ꯑꯗꯨ ꯁꯤꯡꯕ ꯉꯝꯕꯒꯤ ꯄꯥꯡꯒꯜꯁꯨ ꯂꯩꯖꯗꯦ ꯄꯤꯕꯤꯕ ꯌꯥꯕ ꯆꯩꯔꯥꯛ ꯐꯤꯒꯥꯎ ꯁꯥꯅ ꯌꯥꯖꯔꯤ ꯅꯤꯡꯊꯧꯅ ꯉꯥꯏꯍꯥꯛ ꯈꯜꯂꯒ ꯃꯈꯣꯏ ꯑꯍꯨꯝꯗꯨ ꯊꯥꯗꯣꯛꯈ꯭ꯔꯦ ꯑꯗꯨꯒ ꯂꯥꯏꯔꯕ ꯆꯥꯎꯕ ꯑꯗꯨꯗꯤ ꯃꯔꯥꯜꯒꯤ ꯃꯇꯤꯛ ꯆꯥꯕ ꯆꯩꯔꯥꯛ ꯄꯤꯕ ꯑꯣꯏꯅ ꯀꯩꯁꯨꯝꯁꯪꯗ ꯊꯝꯈ꯭ꯔꯦ ꯑꯗꯨꯗꯒꯤ ꯅꯤꯡꯊꯧꯅ ꯃꯆꯥ ꯏꯕꯦꯝꯃ ꯇꯝꯐꯥꯁꯅꯥꯗ ꯌꯦꯡꯂꯒ ꯍꯥꯏꯔꯛꯂꯝꯃꯤ ꯏꯕꯦꯝꯃ ꯀꯩꯁꯨꯝꯁꯪꯗ ꯂꯩꯔꯤꯕ ꯂꯥꯏꯔꯕ ꯅꯨꯄꯥ ꯑꯁꯤꯒꯤ ꯆꯥꯛ ꯊꯤꯜꯂꯨ ꯂꯩꯕꯥꯛꯀꯤ ꯑꯃꯥꯏꯕꯅ ꯍꯥꯏꯈꯤꯕ ꯅꯪꯗꯤ ꯂꯥꯏꯔꯕꯗ ꯋꯥꯏꯊꯨꯡꯉꯨ ꯍꯥꯏꯕ ꯂꯩ ꯍꯥꯏꯕꯗꯨ ꯃꯗꯨꯅ ꯁꯛꯅꯍꯜꯂꯁꯤ ꯃꯄꯥ ꯅꯤꯡꯊꯧꯒꯤ ꯌꯥꯊꯪ ꯃꯇꯨꯡ ꯏꯟꯅ ꯃꯆꯥ ꯏꯕꯦꯝꯃ ꯇꯝꯐꯥꯁꯅꯥꯅ ꯂꯥꯏꯔꯕꯗꯨꯒꯤ ꯆꯥꯛ ꯊꯤꯟꯕ ꯅꯨꯃꯤꯠ ꯈꯨꯗꯤꯡꯒꯤ ꯀꯩꯁꯨꯝꯁꯪꯗ ꯆꯠꯂꯝꯃꯤ ꯅꯣꯡꯃꯗꯤ ꯑꯇꯣꯞꯄ ꯂꯩꯕꯥꯛ ꯑꯃꯒꯤ ꯐꯝꯅꯥꯏꯕ ꯑꯃꯅ ꯈꯣꯡꯃꯤ ꯂꯥꯟꯃꯤ ꯈꯔ ꯄꯨꯔꯗꯨꯅ ꯅꯤꯡꯊꯧꯒꯤ ꯀꯣꯅꯨꯡꯗ ꯊꯨꯡꯂꯔꯦ ꯃꯍꯥꯛꯅ ꯆꯤꯊꯤ ꯑꯃꯒ ꯆꯩꯁꯨ ꯑꯃꯒ ꯄꯨꯔꯛꯏ ꯆꯤꯊꯤ ꯃꯔꯣꯜ ꯑꯗꯨꯗ ꯑꯁꯨꯝꯅ ꯏꯔꯤ ꯀꯅꯥꯒꯨꯝꯕ ꯅꯤꯡꯊꯧꯅ ꯄꯨꯈ꯭ꯔꯤꯕ ꯆꯩꯁꯨ ꯑꯁꯤꯒꯤ ꯃꯃꯩ ꯃꯀꯣꯛ ꯍꯥꯏꯕꯤꯒꯅꯤ ꯀꯔꯤꯒꯨꯝꯕ ꯉꯝꯗꯕ ꯊꯣꯛꯂꯕꯗꯤ ꯑꯩꯈꯣꯏꯒꯤ ꯅꯤꯡꯊꯧꯗ ꯂꯣꯏꯄꯣꯠ ꯀꯥꯒꯗꯕꯅꯤ ꯅꯤꯡꯊꯧꯒꯤ ꯑꯉꯝ ꯑꯊꯧ ꯄꯨꯝꯅꯃꯛꯇ ꯆꯩꯁꯨꯗꯨ ꯌꯦꯡꯍꯜꯂꯦ ꯀꯅꯥ ꯑꯃꯠꯇꯅ ꯃꯃꯩ ꯃꯀꯣꯛ ꯍꯥꯏꯕ ꯉꯝꯗ꯭ꯔꯦ ꯏꯆꯝ ꯆꯝꯕ ꯋꯥꯐꯝ ꯑꯁꯤꯒꯤꯗꯃꯛꯇ ꯃꯥꯒꯤ ꯂꯩꯕꯥꯛ ꯃꯤꯈꯥ ꯄꯣꯟꯈꯤꯕ ꯇꯥꯔꯦ ꯈꯜꯂꯨꯕꯗ ꯅꯤꯡꯊꯧꯗꯣ ꯋꯥꯈꯜ ꯅꯨꯡꯉꯥꯏꯈꯤꯗꯕꯗꯒꯤ ꯆꯥꯕ ꯊꯛꯄꯒ ꯆꯪꯈꯤꯗ꯭ꯔꯦ ꯋꯥꯐꯝ ꯑꯁꯤ ꯀꯩꯁꯨꯝꯁꯪꯗ ꯂꯩꯔꯤꯕ ꯂꯥꯏꯔꯕ ꯆꯥꯎꯕꯁꯨ ꯃꯆꯥ ꯏꯕꯦꯝꯃ ꯇꯝꯐꯥꯁꯅꯥꯅ ꯇꯝꯗꯨꯅ ꯇꯥꯔꯦ ꯆꯥꯎꯕꯅ ꯑꯁꯨꯝꯅ ꯍꯥꯏꯔꯛꯂꯝꯃꯤ ꯃꯆꯥ ꯏꯕꯦꯝꯃ ꯏꯅꯤꯡꯊꯧꯗ ꯀꯔꯤ ꯑꯃꯠꯇ ꯋꯥꯕꯤꯒꯅꯨ ꯍꯥꯏꯅ ꯍꯪꯒꯠꯄꯤꯌꯨ ꯄꯥꯎꯈꯣꯡ ꯑꯗꯨ ꯅꯅꯥꯏꯅ ꯁꯣꯏꯗꯅ ꯐꯣꯡꯖꯒꯅꯤ ꯀꯔꯤꯒꯨꯝꯕ ꯉꯝꯗꯕ ꯊꯣꯛꯂꯕꯗꯤ ꯅꯅꯥꯏꯕꯨ ꯑꯉꯥꯡ ꯑꯣꯜꯍꯟꯕꯤꯌꯨ ꯍꯥꯏꯅ ꯍꯪꯒꯠꯆꯔꯛꯏ ꯇꯝꯕꯤꯌꯨ ꯍꯣꯏ ꯐꯒꯅꯤ ꯏꯕꯨꯡ ꯅꯆꯟ ꯁꯣꯏꯗꯅ ꯏꯄꯥ ꯅꯤꯡꯊꯧꯒꯤ ꯃꯐꯝꯗ ꯋꯥꯔꯝ ꯄꯨꯝꯕꯗꯣ ꯍꯪꯒꯠꯆꯒꯦ ꯑꯉꯛꯄ ꯑꯃꯗꯤ ꯅꯨꯡꯉꯥꯏꯕ ꯄꯥꯎ ꯑꯁꯤ ꯄꯨꯔꯗꯨꯅ ꯃꯆꯥ ꯏꯕꯦꯝꯃꯗꯨ ꯀꯣꯅꯨꯡꯗ ꯍꯟꯈꯤꯗꯨꯅ ꯃꯄꯥ ꯅꯤꯡꯊꯧꯒꯤ ꯃꯐꯝꯗ ꯇꯝꯖꯔꯨꯔꯦ ꯅꯤꯡꯊꯧ ꯑꯗꯨ ꯍꯔꯥꯎꯗꯨꯅ ꯅꯤꯡꯊꯤꯖꯅ ꯆꯥꯕ ꯊꯛꯄ ꯇꯧꯔꯒ ꯑꯍꯤꯡ ꯑꯗꯨ ꯅꯨꯡꯉꯥꯏꯅ ꯄꯣꯊꯥꯈꯤ ꯃꯅꯥꯏꯁꯤꯡꯅ ꯂꯩꯕꯥꯛ ꯁꯤꯟꯕ ꯊꯨꯡꯅ ꯁꯒꯣꯜ ꯄꯥꯎ ꯆꯦꯟꯈꯤ ꯅꯣꯡꯉꯥꯜꯂꯛꯄꯗ ꯀꯣꯅꯨꯡꯗ ꯃꯤꯅ ꯐꯤꯉꯧ ꯐꯧꯔꯦ ꯀꯩꯁꯨꯝꯁꯪꯗ ꯂꯩꯕ ꯂꯥꯏꯔꯕ ꯆꯥꯎꯕꯅ ꯃꯤꯔꯩꯕꯥꯛꯀꯤ ꯄꯥꯎꯈꯣꯡ ꯐꯣꯡꯒꯗꯧꯔꯤ ꯌꯦꯡꯂꯨꯁꯤ ꯍꯥꯏꯅꯗꯨꯅ ꯅꯨꯄꯥ ꯅꯨꯄꯤ ꯑꯍꯜ ꯑꯉꯥꯡ ꯈꯥꯛꯇꯅ ꯇꯤꯜꯂꯔꯦ ꯂꯩꯃ ꯅꯤꯡꯊꯧ ꯁꯨꯅ ꯇꯤꯜꯂꯕ ꯃꯇꯝꯗ ꯂꯥꯏꯔꯕ ꯆꯥꯎꯕꯅ ꯍꯥꯏꯖꯔꯛꯏ ꯏꯅꯤꯡꯊꯧ ꯏꯕꯨꯡꯉꯣ ꯅꯅꯥꯏ ꯑꯩ ꯄꯥꯎꯈꯣꯡ ꯐꯣꯡꯖꯔꯒꯦ ꯇꯧꯕꯇꯗꯤ ꯅꯅꯥꯏ ꯃꯤꯔꯩꯕꯥꯛ ꯆꯥꯁꯤꯡꯗꯨ ꯑꯆꯨꯝꯕꯗ ꯉꯥꯡꯒꯅꯤ ꯑꯆꯨꯝꯕꯗ ꯂꯦꯞꯀꯅꯤ ꯆꯨꯝꯂꯒ ꯆꯨꯝꯂꯦ ꯂꯥꯜꯂꯒꯅ ꯂꯥꯜꯂꯦ ꯑꯆꯨꯝꯕꯗ ꯍꯥꯏꯒꯅꯤ ꯍꯥꯏꯗꯨꯅ ꯁꯅꯥꯃꯥꯡꯗ ꯅꯨꯃꯤꯠ ꯊꯥ ꯃꯥꯂꯦꯝ ꯑꯇꯤꯌꯥ ꯄꯟꯗꯨꯅ ꯋꯥꯁꯛꯍꯟꯕꯤꯌꯨ ꯃꯔꯝꯗꯤ ꯅꯅꯥꯏ ꯑꯩꯒꯤ ꯊꯋꯥꯏ ꯃꯥꯡꯕ ꯌꯥꯔꯤꯕ ꯋꯥꯐꯝꯅꯤ
वा असि तारबदा निंगथौना मिरैबाक चासिंग अदु अचुंबता हाइगनी असि हाइदुना वासक हल्ले मदुगी मतुंगदा चावबना निंगथौगी मनाइसिंगदा लम अमा हेना सांगबा कोम अमा तौहल्लगा इसिंगना पिक थन्ना हाइजिल हल्ले अदुगा लिचै अदु इसिंगदा थादरे ngaihak leiraga lisei du lokhatle aduga ningthauda asumna hairaklammi iningthau nanai aina paijariba sina maton thangba sarukni maramdi saidi mahousana isingda thadaba matamda makoki sarukna lupthagani aduga matongi saruksina tawkhatkani nanai mirai bakcha singda amukta chumlabra hangbiyu mirai bakcha singadu minamba yadrabanina chumle haina hairakle wa asi tabada leibak ningthau pumnamak haraunakhi पाखोंग चंबा लाकपा मिरै बाक्सा सिंग अदु माइथीरे हाइबा मसाना याजरदुना मखोइगी लेबाकना लोइपोट कारगे हाइना हाइजखी मतुंगदा निंगथौना मचाइबे मतम फासनाबु लाइरबा चावबदा अवन अवन निंगथीजना तमदुना लुहोंगबिखी लेबाकि अंगंबा फमनाइबु ओइहंदुना वायल थौदागी थबकता निंगथौगी येतकी पांबुम ओइदुना लाइररंबा चावबा नुंगाइना पानखिबोइरे लाइबकनबु तमख्रबा कक्पा यादे लाइरबा चावबा निंगथौगी मंगाई ओयु तमखिबना अथिंगबा कया लेरबसु ममै थंगदा निंगथौगी मचाइबे म लौदुना लेबाकि फमनाइबु ओइदुना नुंगाइना लैखि थाइना ममांगैदा इना खुनबा नुपा अमगा लाइरबा नुपा अमगा मरुप सानै मखोय अनि असि आंगांग ओइरिङैदगी हौना लुना चाना तिनरकपदगी चावरबा मयुम मकै पालबा फावबदा मरुप सानादुना इताव इताव कौनै इना खुनबा अदुदी आंगांग ओइरिङैदगी ममा मपागी मरलना अवात अपा लैतना नुंगाइना हौरई मचासु नुपा अमखक्ता पोई महाकी सिनफमदी हिदिंगा ललोनबनी मागी खुल अदुदा फंगबा फजरबा ममल याम्बा फिरोल कोल लिक लैतेंगी पोचै सिंग अदु हिदा हापचिलगा अतोप्पा खुलदा नत्रगा मिरैबाकता चत्तुना योली मदुदगी फंगलकपा सेल थुम अदुना मफम अदुदा फंगबा पोचै सिंग अदु अमुक लैरकलगा मागी खुलदा योंदुना सेंदोंग तानबनी असुमना नुमित कयानी मरुम चथोक चसिन तौदुना कोइना सेल तानबदगी सेटपा चाबा मनिंग थुंगबता नतना अवात अपा लैतबा इना खुनबा मी अमा ओइरे लाइरबा नुपा अदुदी मचा यामना पोकपगी हौनबा नोंगमतसु मबुक थन्ना चाबा फंगदे सेटपसु मनिंग थुंगदे सुबा नोमबदी लेपा लैते लौ उई इंखोल कोई मयुम थादोक्तुना कोइना चत्तुना सेल तानबा चटली नादुना हलई महाक असि चागनबा यांगंगबा सुगनबा लाइरबा हाइना मयामना खंगनै नोंमदी लाइरबगी नुपी अदुना असुमना हाइरकलम्मी नुपा नाहकपु नताव इना खुनबना हिदिंगा ललोनबा चटपदो खरा यावगिना अमता हाइरु चोमनी मागुमनै खोइसु अमुक्ता नुंगाइबा ngambri yengsi इचा सिंग असे चरा हेनबना मयांग कंगसिले मागी नुपीगी वादु तारबदा महाकसु यानिंगदुना मथंगी अयु अंगनबदा मताव इना खुनबगी मयुमदा चटखिदुना असुमना मतावदा हाइरम्मी इताव हंदक्ति अइसु नतुंग इंदुना हिदिंगा ललोनबा चटके युमदा लैदुना सु नोंबा असिनदी इचासिंग असि मबुक थन्ना पिजबा ngamdre मताव लाइरबगी वादु ताबदा इना खुनबा अदुना हाइरई इताव लाइबंगना तमद्रबदी सुबा नोंबा ngaktanasु नुंगाइबा ngamde इतावना अइगी इतुंग इनगी खल्लबदी ngasiदगी निपानी सुबा नुमित्ता चांगन चारगा इतावना लंबी लमखांग चटपदा चाननबा चेंग येनसांग सेटनबा फिरोल पुरगा लाकपियो हंदक्की अइना चटकदौरिबा मफम असिदी यामद्रबदा नुमित 8 नि चंगनी मताव इना खुनबगी वादु ताबदा लाइरबा नुपा अदु मयुमदा हलकले वा अमा यानदुना पया सीदुना थुमोक पोलांग येंदाई कापोन फिंगारुक लुबाक फिरुकना चिंगबा फजरबा पोचै कया सारे
Nipani suba ayukta changan charaga mafi marul chana thaknaba yomsille payana sab pochai sing adu puraga matau ina khunbagi mayum tana lakle. Ina khunba nupa adusu mamal yamlaba kolik phijet leitengi pochai mayam adu yomsillaga makhoi ani hida tongduna hidinga lalon ma chatminarami. Asumna khara chatlaga numit tathokre ahing adu mafam aduda lekle nongalaga changan chaduna amu hi honduna lakle asumna numit tare ni subagi numidangda atopa laibak amada thungle mafam aduda ahing lekle changan jaraga hi honduna asum lakpada phajaraba hidel tapam ama thengnai mafam adu taru tanali achamba migi hiden tapam mandre khanduna makhoi anina hi adu leiraida honjillaga kakhalaktuna torbanda phamduna leire ngaihak leiraga leibak adugi ningthogi machanupi amaga mamanabi amaga ising sokadabagi hiden tapam aduda kumtharai hida phajarba payana saba pochai sing amadi leitengi pochai mayam adu ubada makhoi ani haraure Torbanda phamliba nupa ani aduda hida yauriba pochai sing asi yonbra leiba yagadra haina hanglakle makhoi ani gi wadu tabada ina khunba nupa aduna ibema aikhoidi hidinga lalon bani aikhoina purakliba pochai sing asi pamba yaurabadi leiba yagani ningthogi machanupi adudi mamal yamba phirol likol adu pamlamde payana saba yendai lubak phingaruk Phirukna chingba pumnamaktu pukhatpirau leijage hairakle Ningthau machanupi adugi wadu tabada lairaba nupa aduna harauna hinungda kumtharaga mana saba payage pochai mayam adu pukhalakle Ningthaugi machanupina pochai sing asigi mamal kayano haina hanglaklabada lairaba nupa aduna mamal naide ibemana piningba hekta pibiu hairaki lairaba nupa adugi wadu tabada Ningthaugi machanupina makhutta siriba mamal yamlaba tampha khudop adu lauthoklaga masina potki mamal oinarasi haiduna lairba nupa aduda pire Ibungi pochai sing asi nakhut mangna sabiba oirabadi aigi yumda matam khara laibiduna aina pamba pochai kharaga sabiyu matik chaba mamal bijage Ningthau machanupigi wa aduda lairba nupa adu yaningle Matau lairabigi yaningba maong matau adu ubada ina khuma nupa aduna asumna hairaklami Itaugdi matam khara mafam asida laibi horo aidi pochai sing asi puraga atopa mafam amada yolukhige Matau ina khunbagi wadu tabada lairaba aduna hairaklami Itaungna purakliba pochai mayam adu yonba loiraga yumda hanba matamda aigi nupida mamal yamlaba tampha khudop asi amukta bibiyu Asi haina tampha khudop adubu matau lairabana matau ina khunbada sinarami Madudagidi ina khunba nupa aduna tampha khudop adu puraga hi tongduna atopa mafamda chatkre lairaba nupa adudi mana sajaba pochai mayam adu puraga ningthaugi machanupi matung induna chatkhi Ina khunba nupa adudi mana purakpa pochai sing adu yolaga mayumda halakle Matau lairabana sinarakpa tampha khudop adu mayumda losinduna thamlaga achamba khudop ama saduna matau lairabagi nupida itauna pirakpani haiduna pire Itaudi matam khara leiraga sel thum yamna puduna halakani hairamlaga ina khunba nupa adu mayumda hankhi lairabagi nupi aduna achamba khudop adu ubada yamna sauninglammi khudop adu phi machet amade kiselaga mompak makhada namsinkhre Matam khara leiraga lairaba nupa adu halaklammi Mana pikhiba khudop adu yonthokrabra leiribra hangbada mamal yaudaba khudop adu asida leire haina magi nupina mompak makhadagi lawthoklaga lairaba nupa adu da pire Achamba khudop adu ubada lairaba nupa adu yamna saure khudop adu puraga matau ina khunbada uttuna aina pikhiba tampha khudop adu masinati hairure ina khunba nupa aduna Itaungna pirakpa khudop adumak itaugi nupida pikhibani mana masak khangdaduna
ꯃꯤꯒ ꯑꯣꯟꯊꯣꯛꯅꯕ ꯑꯣꯏꯔꯤꯅꯤ ꯑꯁꯤ ꯍꯥꯏꯅ ꯈꯨꯝꯂꯛꯂꯝꯃꯤ ꯂꯥꯏꯔꯕ ꯅꯨꯄꯥ ꯑꯗꯨ ꯍꯥꯏꯐꯝ ꯇꯧꯐꯝ ꯈꯪꯗꯅ ꯍꯜꯂꯛꯂꯒ ꯂꯩꯕꯥꯛ ꯑꯗꯨꯒꯤ ꯅꯤꯡꯊꯧꯒꯤ ꯃꯅꯥꯛꯇ ꯆꯠꯈꯤꯗꯨꯅ ꯋꯥꯀꯠꯂꯨꯔꯦ ꯅꯤꯡꯊꯧꯅ ꯃꯅꯥꯏ ꯊꯥꯗꯨꯅ ꯏꯅꯥꯛ ꯈꯨꯟꯕ ꯅꯨꯄꯥ ꯑꯗꯨꯒ ꯂꯥꯏꯔꯕ ꯅꯨꯄꯥꯒꯤ ꯅꯨꯄꯤ ꯑꯗꯨꯒ ꯀꯧꯈꯠꯂꯦ ꯅꯤꯡꯊꯧꯅ ꯏꯅꯥꯛ ꯈꯨꯟꯕ ꯅꯨꯄꯥ ꯑꯗꯨ ꯀꯧꯁꯤꯜꯂꯒ ꯑꯁꯨꯝꯅ ꯍꯥꯏꯔꯛꯂꯝꯃꯤ ꯍꯥ ꯏꯅꯥꯛ ꯈꯨꯟꯕ ꯅꯨꯄꯥ ꯅꯇꯥꯎ ꯂꯥꯏꯔꯕꯅ ꯅꯉꯣꯟꯗ ꯁꯤꯟꯅꯔꯛꯄ ꯇꯝꯐꯥ ꯈꯨꯗꯣꯞ ꯑꯗꯨ ꯀꯗꯥꯏꯗ ꯂꯩꯕꯒꯦ ꯑꯁꯤ ꯍꯥꯏꯅ ꯍꯪꯂꯛꯄ ꯅꯤꯡꯊꯧꯒꯤ ꯋꯥꯗꯨ ꯇꯥꯕꯗ ꯏꯅꯥꯛ ꯈꯨꯟꯕ ꯅꯨꯄꯥ ꯑꯗꯨꯅ ꯑꯁꯨꯝꯅ ꯈꯨꯝꯂꯛꯂꯝꯃꯤ ꯏꯅꯤꯡꯊꯧ ꯅꯅꯥꯏ ꯏꯇꯥꯎꯅ ꯁꯤꯟꯅꯔꯛꯄ ꯇꯝꯐꯥ ꯈꯨꯗꯣꯞ ꯑꯗꯨ ꯏꯇꯥꯎꯒꯤ ꯅꯨꯄꯤꯗ ꯁꯤꯟꯅꯩ ꯅꯍꯥꯛꯅ ꯈꯨꯗꯣꯞ ꯑꯗꯨ ꯄꯤꯕ ꯃꯇꯝꯗ ꯀꯅꯥ ꯀꯅꯥꯗꯤ ꯎꯍꯧꯕꯒꯦ ꯑꯁꯤ ꯍꯥꯏꯅ ꯍꯪꯕꯗ ꯎ ꯁꯨꯕ ꯅꯨꯄꯥ ꯑꯃꯒ ꯐꯤ ꯁꯨꯕ ꯅꯨꯄꯥ ꯑꯃꯒ ꯆꯐꯨ ꯁꯥꯕ ꯑꯃꯒ ꯃꯈꯣꯏ ꯑꯍꯨꯝ ꯎꯍꯧꯏ ꯍꯥꯏꯅ ꯏꯅꯥꯛ ꯈꯨꯟꯕ ꯅꯨꯄꯥ ꯑꯗꯨꯅ ꯅꯤꯡꯊꯧ ꯑꯗꯨꯗ ꯍꯥꯏꯔꯝꯃꯤ ꯅꯤꯡꯊꯧꯅ ꯃꯈꯣꯏ ꯑꯍꯨꯝ ꯑꯗꯨ ꯍꯧꯖꯤꯛꯃꯛ ꯀꯧꯔꯨꯆꯣ ꯍꯥꯏꯗꯨꯅ ꯃꯅꯥꯏ ꯊꯥꯔꯝꯃꯤ ꯅꯤꯡꯊꯧꯒꯤ ꯌꯥꯊꯪ ꯐꯪꯕꯗ ꯃꯈꯣꯏ ꯑꯍꯨꯝ ꯑꯗꯨ ꯂꯥꯛꯂꯦ ꯃꯥꯡꯖꯧꯅꯅ ꯏꯅꯥꯛ ꯈꯨꯟꯕꯅ ꯁꯦꯟ ꯊꯨꯝ ꯄꯤꯗꯨꯅ ꯇꯝꯐꯥ ꯈꯨꯗꯣꯞ ꯄꯤꯕ ꯎꯍꯧꯏ ꯍꯥꯏꯕꯤꯌꯨ ꯍꯥꯏꯅ ꯋꯥꯆꯠꯄꯗꯒꯤ ꯃꯈꯣꯏ ꯑꯍꯨꯝꯅ ꯂꯥꯏꯔꯕꯒꯤ ꯅꯨꯄꯤꯗ ꯇꯝꯐꯥ ꯈꯨꯗꯣꯞ ꯄꯤꯕ ꯎꯍꯧꯏ ꯍꯥꯏꯅ ꯈꯨꯝꯈꯤ ꯂꯥꯏꯔꯕꯒꯤ ꯅꯨꯄꯤ ꯑꯗꯨ ꯀꯧꯁꯤꯟꯗꯨꯅ ꯏꯅꯥꯛ ꯈꯨꯟꯕ ꯅꯨꯄꯥꯅ ꯅꯉꯣꯟꯗ ꯇꯝꯐꯥ ꯈꯨꯗꯣꯞ ꯄꯤꯕꯗ ꯀꯅꯥ ꯀꯅꯥ ꯎꯍꯧꯕꯒꯦ ꯍꯥꯏꯅ ꯍꯪꯕꯗ ꯀꯅꯥꯁꯨ ꯎꯍꯧꯗꯦ ꯍꯥꯏꯅ ꯈꯨꯝꯂꯦ ꯅꯤꯡꯊꯧ ꯑꯗꯨ ꯍꯥꯏꯐꯝ ꯇꯧꯐꯝ ꯈꯪꯗꯗꯨꯅ ꯉꯁꯤꯗꯒꯤ ꯃꯉꯥꯅꯤ ꯁꯨꯕ ꯅꯨꯃꯤꯠꯇ ꯏꯅꯥꯛ ꯈꯨꯟꯕ ꯅꯨꯄꯥ ꯅꯪꯒ ꯂꯥꯏꯔꯕ ꯅꯨꯄꯥ ꯅꯪꯒ ꯅꯈꯣꯏ ꯑꯅꯤ ꯑꯩꯒꯤ ꯏꯅꯥꯛꯇ ꯑꯃꯨꯛ ꯍꯟꯅ ꯂꯥꯛꯎ ꯑꯁꯤ ꯍꯥꯏꯅ ꯌꯥꯊꯪ ꯄꯤꯔꯕꯗ ꯃꯈꯣꯏ ꯑꯅꯤ ꯑꯗꯨ ꯃꯌꯨꯝꯗ ꯍꯟꯅꯈꯤ ꯂꯥꯏꯔꯕ ꯅꯨꯄꯥ ꯑꯗꯨ ꯃꯊ꯭ꯋꯥꯏ ꯅꯨꯡꯉꯥꯏꯇꯕꯗꯒꯤ ꯆꯔꯥ ꯍꯦꯟꯗꯨꯅ ꯉꯟꯇꯥꯅ ꯇꯨꯝꯂꯝꯃꯤ ꯑꯍꯤꯡꯗ ꯃꯃꯪꯗ ꯂꯥꯏ ꯑꯃ ꯂꯥꯛꯇꯨꯅ ꯃꯉꯣꯟꯗ ꯑꯁꯨꯝꯅ ꯍꯥꯏꯔꯝꯃꯤ ꯍꯦ ꯂꯥꯏꯔꯕ ꯅꯨꯄꯥ ꯅꯪꯒꯤ ꯇꯝꯐꯥ ꯈꯨꯗꯣꯞ ꯑꯗꯨ ꯐꯪꯒꯦ ꯈꯜꯂꯕꯗꯤ ꯅꯇꯥꯎ ꯏꯅꯥꯛ ꯈꯨꯟꯕꯒ ꯃꯍꯥꯛꯀꯤ ꯃꯆꯥꯅꯨꯄꯥꯒ ꯆꯥꯛ ꯀꯧꯔꯣ ꯆꯥꯛ ꯆꯥꯕ ꯂꯥꯛꯄꯗ ꯅꯇꯥꯎ ꯈꯪꯍꯟꯗꯅ ꯃꯆꯥꯅꯨꯄꯥ ꯑꯗꯨ ꯑꯇꯣꯞꯄ ꯃꯐꯝ ꯑꯃꯗ ꯂꯣꯠꯇꯨꯅ ꯊꯝꯂꯒ ꯃꯥꯅ ꯁꯦꯠꯂꯛꯄ ꯃꯐꯤ ꯃꯔꯣꯜ ꯑꯗꯨ ꯌꯣꯡ ꯑꯃꯗ ꯁꯦꯠꯆꯤꯟꯕꯤꯔꯒ ꯊꯨꯝꯃꯣꯛ ꯑꯃꯅ ꯎꯞꯇꯨꯅ ꯊꯝꯃꯨ ꯍꯣꯔꯦꯟ ꯅꯇꯥꯎꯅ ꯃꯆꯥꯅꯨꯄꯥ ꯀꯗꯥꯏꯗ ꯂꯩꯕꯒꯦ ꯍꯥꯏꯅ ꯍꯪꯂꯛꯂꯕꯗ ꯅꯆꯥꯅꯨꯄꯥꯗꯤ ꯌꯣꯡ ꯑꯣꯜꯂꯦ ꯍꯥꯏꯅ ꯊꯨꯝꯃꯣꯛꯅ ꯎꯞꯂꯤꯕ ꯌꯣꯡꯗꯨ ꯎꯍꯜꯂꯨ ꯃꯗꯨ ꯎꯕꯗ ꯅꯇꯥꯎ ꯏꯅꯥꯛ ꯈꯨꯟꯕꯅ ꯁꯥꯎꯗꯨꯅ ꯅꯤꯡꯊꯧꯗ ꯋꯥꯀꯠꯄꯗ ꯅꯪꯒꯤ ꯇꯝꯐꯥ ꯈꯨꯗꯣꯞ ꯑꯗꯨ ꯁꯣꯏꯗꯅ ꯐꯪꯒꯅꯤ ꯑꯁꯤ ꯍꯥꯏꯅ ꯍꯥꯏꯔꯝꯂꯒ ꯂꯥꯏ ꯑꯗꯨ ꯃꯥꯡꯈꯤꯔꯝꯃꯤ ꯅꯣꯡꯉꯥꯜꯂꯒ ꯂꯥꯏꯔꯕ ꯅꯨꯄꯥ ꯑꯗꯨꯅ ꯃꯇꯥꯎ ꯏꯅꯥꯛ ꯈꯨꯟꯕꯒꯤ ꯃꯌꯨꯝꯗ ꯆꯠꯂꯒ ꯑꯁꯨꯝꯅ ꯍꯥꯏꯔꯝꯃꯤ ꯏꯇꯥꯎ ꯑꯩ ꯂꯥꯜꯂꯦ ꯏꯇꯥꯎꯅ ꯑꯩꯒꯤ ꯅꯨꯄꯤꯗ ꯄꯤꯔꯝꯕ ꯈꯨꯗꯣꯞꯇꯨ ꯇꯝꯐꯥ ꯈꯨꯗꯣꯞ ꯑꯣꯏꯔꯝꯂꯦ ꯈꯨꯗꯣꯞ ꯐꯪꯂꯕꯅꯤꯅ ꯍꯧꯖꯤꯛꯇꯤ ꯌꯥꯝꯅ ꯅꯨꯡꯉꯥꯏꯔꯦ ꯉꯁꯤ ꯑꯩꯒꯤ ꯌꯨꯝꯗ ꯏꯇꯥꯎꯒ ꯅꯆꯥꯅꯨꯄꯥꯒ ꯆꯥꯛ ꯀꯧꯖꯒꯦ ꯆꯥꯃꯤꯟꯅꯁꯤ ꯑꯁꯤ ꯍꯥꯏꯅ ꯂꯥꯏꯔꯕ ꯅꯨꯄꯥ ꯑꯗꯨꯅ ꯃꯇꯥꯎ ꯏꯅꯥꯛ ꯈꯨꯟꯕꯗ ꯍꯥꯏꯔꯝꯃꯤ ꯑꯗꯨꯒ ꯂꯥꯏꯔꯕ ꯅꯨꯄꯥꯅ ꯑꯁꯨꯝꯅ ꯃꯈꯥ ꯇꯥꯔꯗꯨꯅ ꯋꯥ ꯍꯥꯏꯔꯛꯂꯝꯃꯤ ꯏꯇꯥꯎꯗꯤ ꯏꯔꯨꯖꯔꯒ ꯂꯥꯛꯄꯤꯔꯣ ꯅꯆꯥꯅꯨꯄꯥ ꯑꯁꯤꯗꯤ ꯑꯩ ꯍꯥꯟꯅ ꯄꯨꯔꯝꯂꯒꯦ ꯑꯁꯤ ꯍꯥꯏꯗꯨꯅ ꯃꯇꯥꯎꯒꯤ ꯃꯆꯥꯅꯨꯄꯥ ꯑꯗꯨ ꯃꯌꯨꯝꯗ ꯄꯨꯔꯛꯏ ꯃꯇꯥꯎ ꯏꯅꯥꯛ ꯈꯨꯟꯕꯒꯤ ꯃꯆꯥꯅꯨꯄꯥꯗꯨ ꯆꯥꯛ ꯄꯤꯖꯔꯒ ꯃꯥꯅ ꯁꯦꯠꯂꯛꯄ ꯃꯐꯤ ꯃꯔꯣꯜ ꯑꯗꯨ ꯂꯧꯊꯣꯛꯂꯒ ꯑꯇꯣꯞꯄ ꯐꯤꯔꯣꯜ ꯑꯃ ꯁꯦꯠꯆꯤꯟꯕꯤꯔꯒ ꯃꯥꯒꯤ ꯅꯨꯄꯤꯒꯤ ꯃꯄꯥꯝꯗ ꯂꯣꯠꯇꯨꯅ ꯊꯝꯈꯤ ꯉꯥꯏꯍꯥꯛ ꯂꯩꯔꯒ ꯏꯅꯥꯛ ꯈꯨꯟꯕ ꯅꯨꯄꯥ ꯑꯗꯨ ꯐꯖꯔꯕ ꯃꯐꯤ ꯃꯔꯣꯜ ꯁꯦꯠ ꯆꯥꯔꯒ ꯃꯇꯥꯎ ꯂꯥꯏꯔꯕꯒꯤ ꯃꯌꯨꯝꯗ ꯆꯥꯛ ꯆꯥꯕ ꯂꯥꯛꯂꯝꯃꯤ ꯆꯥꯛ ꯆꯥꯔꯝꯗꯥꯏ ꯑꯗꯨꯗ ꯃꯆꯥꯅꯨꯄꯥ ꯅꯤꯡꯁꯤꯡꯂꯛꯇꯨꯅ ꯀꯗꯥꯏꯗ ꯂꯩꯕꯒꯦ ꯍꯥꯏꯅ ꯍꯪꯂꯛꯏ ꯏꯇꯥꯎ ꯏꯕꯨꯡꯉꯣ ꯅꯆꯥꯅꯨꯄꯥ ꯑꯗꯨ ꯃꯕꯨꯛ ꯊꯟꯅ ꯆꯥꯛ ꯄꯤꯖꯔꯦ ꯆꯥꯛ ꯆꯥꯕ ꯍꯦꯛ ꯂꯣꯏꯕꯒ ꯃꯥꯡꯒꯣꯜꯗ ꯐꯝꯕꯗ इखंग खंगहोदना नचानुपादो योंग ओले अइना माबु मांगोलदा थुमोंगना उपतुना थमलिबनी असी हाइना थुमोक हांगदोक्तुना योंग अदु मताव इना खुनबदा येंगहल्ले मचानुपाना सेटखिबा मफी मरोल सेटपा योंग अदु उबदा इना खुनबा नुपा अदु हाइनिंगाइ लेतना ngaklammi mahak wa machet amata ngangdana yong aduda munna yengduna leire asumna makhoi ani ngaihak yengnaramlaga ina khunba nupa adu makhol thokna kablakle yong adusu mana kappadu ubada mapi taithok pirammi makhoi anigi matau adu ubada laireba matai manau ani adu nokningbana khangba ngamdaduna imungda chensinduna leikhi ngaihak kapluraga ina khunba nupa adu haifam tawpham khangdaduna
ꯂꯩꯕꯥꯛ ꯑꯗꯨꯒꯤ ꯅꯤꯡꯊꯧꯒꯤ ꯃꯅꯥꯛ ꯇꯥꯅ ꯆꯦꯟꯈ꯭ꯔꯒ ꯋꯥꯀꯠꯂꯨꯔꯦ ꯏꯅꯥꯛ ꯈꯨꯟꯕꯒꯤ ꯋꯥꯗꯨ ꯇꯥꯕꯗ ꯅꯤꯡꯊꯧ ꯑꯗꯨ ꯉꯛꯂꯦ ꯉꯥꯏꯍꯥꯛ ꯇꯨꯃꯤꯟꯅ ꯋꯥꯈꯜ ꯇꯧꯔꯒ ꯃꯅꯥꯏ ꯊꯥꯗꯨꯅ ꯂꯥꯏꯔꯕ ꯅꯨꯄꯥ ꯑꯗꯨ ꯀꯧꯍꯜꯂꯨꯔꯦ ꯂꯥꯏꯔꯕ ꯅꯨꯄꯥ ꯑꯗꯨꯗ ꯍꯪꯕꯗ ꯂꯥꯏꯔꯕ ꯅꯨꯄꯥ ꯑꯗꯨꯅ ꯁꯥꯎꯗꯨꯅ ꯂꯃꯟ ꯈꯨꯝꯕꯅꯤ ꯍꯥꯏꯅ ꯈꯨꯝꯂꯛꯏ ꯂꯧꯁꯤꯡ ꯁꯤꯡꯕ ꯅꯤꯡꯊꯧꯅ ꯏꯅꯥꯛ ꯈꯨꯟꯕ ꯅꯨꯄꯥ ꯑꯗꯨ ꯌꯦꯡꯂꯒ ꯑꯁꯨꯝꯅ ꯍꯥꯏꯔꯛꯂꯝꯃꯤ ꯍꯦ ꯏꯅꯥꯛ ꯈꯨꯟꯕ ꯅꯍꯥꯛꯀꯤ ꯅꯔꯥꯏꯕꯛꯅ ꯇꯝꯕꯅꯤ ꯅꯇꯥꯎ ꯂꯥꯏꯔꯕꯒꯤ ꯑꯁꯦꯡꯕ ꯇꯝꯐꯥ ꯈꯨꯗꯣꯞ ꯑꯗꯨ ꯅꯪꯅ ꯄꯥꯏꯔꯨꯕꯗ ꯑꯆꯝꯕ ꯈꯨꯗꯣꯞ ꯑꯣꯟꯕꯒꯨꯝꯅ ꯅꯇꯥꯎ ꯂꯥꯏꯔꯕꯅ ꯄꯥꯏꯔꯨꯕꯗ ꯅꯆꯥꯅꯨꯄꯥ ꯑꯗꯨ ꯈꯨꯗꯛꯇ ꯌꯣꯡ ꯑꯣꯟꯕꯅꯤ ꯌꯣꯡ ꯑꯣꯜꯂꯤꯕ ꯅꯆꯥꯅꯨꯄꯥ ꯑꯗꯨ ꯑꯃꯨꯛ ꯍꯟꯅ ꯃꯤ ꯑꯣꯜꯍꯟꯅꯤꯡꯂꯕꯗꯤ ꯅꯇꯥꯎ ꯂꯥꯏꯔꯕꯒꯤ ꯑꯆꯝꯕ ꯈꯨꯗꯣꯞ ꯑꯗꯨ ꯇꯝꯐꯥ ꯈꯨꯗꯣꯞ ꯑꯣꯟꯅꯅꯕ ꯂꯥꯏ ꯅꯤꯡꯉꯨꯆꯣ ꯑꯁꯤ ꯍꯥꯏꯅ ꯅꯤꯡꯊꯧꯅ ꯏꯅꯥꯛ ꯈꯨꯟꯕ ꯅꯨꯄꯥ ꯑꯗꯨꯗ ꯍꯥꯏꯔꯛꯂꯝꯃꯤ ꯅꯤꯡꯊꯧꯒꯤ ꯋꯥꯗꯨ ꯇꯥꯕꯗ ꯏꯅꯥꯛ ꯈꯨꯟꯕ ꯅꯨꯄꯥ ꯑꯗꯨ ꯋꯥ ꯃꯆꯦꯠ ꯑꯃꯠꯇ ꯉꯥꯡꯂꯝꯗꯅ ꯃꯌꯨꯝꯗ ꯍꯟꯈꯤ ꯃꯍꯥꯛ ꯑꯍꯤꯡ ꯆꯨꯞꯄ ꯋꯥꯈꯜꯅ ꯇꯨꯝꯕ ꯌꯥꯔꯝꯗꯦ ꯅꯣꯡꯉꯥꯜꯂꯒ ꯃꯥꯅ ꯂꯣꯠꯇꯨꯅ ꯊꯝꯂꯤꯕ ꯃꯇꯥꯎ ꯂꯥꯏꯔꯕꯒꯤ ꯑꯁꯦꯡꯕ ꯇꯝꯐꯥ ꯈꯨꯗꯣꯞ ꯑꯗꯨ ꯄꯨꯔꯒ ꯅꯤꯡꯊꯧꯗ ꯀꯠꯂꯨꯔꯦ ꯅꯤꯡꯊꯧꯅ ꯃꯅꯥꯏ ꯊꯥꯗꯨꯅ ꯂꯥꯏꯔꯕ ꯅꯨꯄꯥ ꯑꯗꯨ ꯀꯧꯈꯠꯂꯦ ꯈꯨꯗꯣꯞ ꯑꯗꯨ ꯎꯠꯂꯒ ꯑꯁꯨꯝꯅ ꯍꯥꯏꯔꯛꯂꯝꯃꯤ ꯍꯦ ꯂꯥꯏꯔꯕ ꯅꯨꯄꯥ ꯑꯩꯅ ꯄꯥꯏꯔꯤꯕ ꯈꯨꯗꯣꯞ ꯑꯁꯤ ꯃꯁꯛ ꯈꯪꯕ꯭ꯔꯥ ꯂꯥꯏꯔꯕ ꯅꯨꯄꯥꯅ ꯈꯨꯗꯣꯞ ꯑꯗꯨꯗ ꯃꯨꯟꯅ ꯌꯦꯡꯂꯒ ꯑꯁꯨꯝꯅ ꯍꯥꯏꯔꯛꯂꯝꯃꯤ ꯏꯅꯤꯡꯊꯧ ꯅꯅꯥꯏꯒꯤ ꯃꯥꯡꯈꯤꯕ ꯇꯝꯐꯥ ꯈꯨꯗꯣꯞ ꯑꯗꯨꯃꯛꯅꯤ ꯂꯥꯏꯔꯕꯒꯤ ꯋꯥꯗꯨ ꯇꯥꯕꯗ ꯅꯤꯡꯊꯧꯅ ꯑꯁꯨꯝꯅ ꯍꯥꯏꯔꯛꯂꯝꯃꯤ ꯍꯦ ꯂꯥꯏꯔꯕ ꯅꯨꯄꯥ ꯅꯪꯒꯤ ꯑꯁꯦꯡꯕ ꯇꯝꯐꯥ ꯈꯨꯗꯣꯞ ꯐꯪꯂꯕꯅꯤꯅ ꯅꯇꯥꯎ ꯏꯅꯥꯛ ꯈꯨꯟꯕꯒꯤ ꯌꯣꯡ ꯑꯣꯜꯂꯤꯕ ꯃꯆꯥꯅꯨꯄꯥ ꯑꯗꯨ ꯃꯤ ꯑꯣꯟꯅꯅꯕ ꯅꯍꯥꯛꯁꯨ ꯂꯥꯏ ꯅꯤꯡꯉꯨꯆꯣ ꯑꯁꯤ ꯍꯥꯏꯅ ꯅꯤꯡꯊꯧꯅ ꯂꯥꯏꯔꯕ ꯑꯗꯨꯗ ꯍꯥꯏꯔꯛꯂꯝꯃꯤ ꯅꯤꯡꯊꯧꯒꯤ ꯌꯥꯊꯪ ꯐꯪꯕꯗ ꯂꯥꯏꯔꯕ ꯅꯨꯄꯥ ꯑꯗꯨ ꯃꯌꯨꯝ ꯇꯝꯅ ꯆꯠꯈꯤ ꯌꯣꯡꯗ ꯁꯦꯠꯆꯤꯟꯕꯤꯔꯤꯕ ꯐꯤꯔꯣꯜ ꯑꯗꯨ ꯂꯧꯊꯣꯛꯂꯒ ꯃꯥꯒꯤ ꯅꯨꯄꯤ ꯃꯄꯥꯝꯗ ꯂꯣꯠꯇꯨꯅ ꯊꯝꯂꯤꯕ ꯏꯅꯥꯛ ꯈꯨꯟꯕꯒꯤ ꯃꯆꯥꯅꯨꯄꯥꯗꯨꯗ ꯑꯃꯨꯛ ꯐꯤꯔꯣꯜꯁꯤꯡ ꯑꯗꯨ ꯁꯦꯠꯆꯤꯟꯕꯤꯔꯒ ꯅꯤꯡꯊꯧꯒꯤ ꯃꯅꯥꯛ ꯇꯥꯅ ꯄꯨꯔꯛꯂꯦ ꯃꯆꯥꯅꯨꯄꯥ ꯂꯥꯛꯄ ꯎꯕꯗ ꯏꯅꯥꯛ ꯈꯨꯟꯕ ꯅꯨꯄꯥ ꯑꯗꯨ ꯍꯥꯏꯅꯤꯡꯉꯥꯏ ꯂꯩꯇꯅ ꯍꯔꯥꯎꯔꯦ ꯂꯥꯏꯔꯕ ꯅꯨꯄꯥ ꯑꯗꯨꯅ ꯃꯥꯒꯤ ꯑꯁꯦꯡꯕ ꯇꯝꯐꯥ ꯈꯨꯗꯣꯞ ꯑꯗꯨ ꯄꯨꯔꯒ ꯃꯌꯨꯝꯗ ꯍꯜꯂꯛꯂꯦ ꯏꯅꯥꯛ ꯈꯨꯟꯕ ꯅꯨꯄꯥ ꯑꯗꯨꯅ ꯃꯥꯒꯤ ꯃꯆꯥꯅꯨꯄꯥ ꯄꯨꯔꯒ ꯃꯌꯨꯝꯗ ꯍꯟꯈꯤ ꯇꯝꯐꯥ ꯈꯨꯗꯣꯞ ꯑꯗꯨꯒꯤ ꯃꯄꯥꯟꯗꯒꯤ ꯂꯥꯏꯔꯕ ꯅꯨꯄꯥ ꯑꯗꯨ ꯆꯥꯕ ꯊꯛꯄ ꯋꯥꯠꯇ꯭ꯔꯦ ꯁꯦꯠꯄ ꯃꯅꯤꯡ ꯊꯨꯡꯂꯦ ꯑꯁꯨꯝꯅ ꯋꯥꯠꯇ ꯄꯥꯗꯕꯗꯒꯤ ꯃꯍꯥꯛ ꯃꯃꯩꯊꯪꯗ ꯈꯨꯜ ꯑꯗꯨꯗ ꯏꯅꯥꯛ ꯈꯨꯟꯕ ꯅꯨꯄꯥ ꯑꯃ ꯑꯣꯏꯗꯨꯅ ꯃꯤꯅ ꯃꯍꯥꯛꯄꯨ ꯏꯀꯥꯏ ꯈꯨꯝꯅꯈꯤ ꯑꯗꯨꯒ ꯍꯥꯟꯅ ꯑꯋꯥꯠ ꯑꯄꯥ ꯂꯩꯔꯝꯗꯕ ꯃꯇꯥꯎ ꯏꯅꯥꯛ ꯈꯨꯟꯕ ꯅꯨꯄꯥ ꯑꯗꯨꯗꯤ ꯃꯕꯨꯛ ꯐꯠꯇꯕꯗꯒꯤ ꯅꯣꯡꯃ ꯅꯣꯡꯃꯒꯤ ꯅꯪꯊꯔꯛꯇꯨꯅ ꯃꯃꯩꯊꯪꯗ ꯃꯁꯥ ꯅꯥꯗꯨꯅ ꯋꯥꯅ ꯄꯨꯟꯁꯤ ꯂꯦꯟꯈꯤ